ꯑꯍꯥꯟꯕꯃꯛꯇꯗ ꯃꯌꯥꯝ ꯄꯨꯝꯅꯃꯛ ꯈꯨꯔꯨꯝꯖꯔꯤ ꯉꯁꯤꯒꯤ ꯚꯤꯗꯤꯑꯣꯁꯤꯗꯤ ꯃꯃꯥꯡꯗ ꯑꯩꯅ ꯀꯝꯄꯥꯁ ꯑꯃ ꯁꯥꯖꯈꯤ. ꯀꯝꯄꯥꯁꯁꯦ ꯅꯣꯔꯠ ꯄꯣꯜ ꯁꯥꯎꯠ ꯄꯣꯜ ꯇꯥꯛꯅꯅꯕ ꯃꯥꯏꯀꯩ ꯇꯥꯛꯅꯅꯕ ꯍꯥꯏꯇꯥꯔꯦꯅꯦ. ꯍꯟꯗꯛꯀꯤꯁꯤꯅ ꯆꯞ ꯃꯥꯟꯅꯩ ꯀꯝꯄꯥꯁꯅꯤ, ꯑꯗꯨ ꯑꯣꯏꯔꯒꯁꯨ ꯀꯩ ꯍꯥꯏꯅꯤ, ꯍꯟꯗꯛꯀꯤ ꯀꯝꯄꯥꯁꯁꯤꯅ ꯑꯣꯟꯂꯤ ꯂꯨꯄꯥ 10 ꯄꯤꯕ, ꯂꯨꯄꯥ 10 ꯄꯤꯕ ꯑꯩꯈꯣꯏ ꯕꯨꯛ ꯁ꯭ꯇꯣꯔꯗ ꯌꯣꯟꯕ ꯃꯦꯒꯅꯦꯠ ꯑꯣꯕꯦꯜ ꯇꯥꯕꯁꯦ, ꯁꯨꯃꯥꯏꯅ ꯁꯤ ꯇꯥꯕꯁꯦ, ꯁꯤꯒꯨꯝꯕ ꯃꯦꯒꯅꯦꯠꯅ ꯇꯥꯛꯇꯣꯏꯅꯦꯕꯀꯣ. ꯃꯌꯥꯝ ꯃꯤꯠꯌꯦꯡ ꯇꯥꯃꯤꯟꯅꯁꯤ ꯀꯃꯥꯏꯅ ꯇꯥꯛꯀꯦ ꯍꯥꯏꯕꯗꯣ. ꯁꯤꯗ ꯑꯩꯅ ꯄꯨꯈꯝ ꯑꯃ ꯂꯧꯔꯦꯀꯣ. ꯁꯤ ꯄꯨꯈꯝꯁꯦ ꯁ꯭ꯃꯨꯠ ꯁꯔꯐꯦꯁ ꯑꯣꯏꯅ ꯑꯩꯅ ꯂꯧꯖꯕꯅꯦ. ꯑꯗꯨꯝ ꯁ꯭ꯃꯨꯠ ꯑꯣꯏꯕ ꯑꯃꯍꯦꯛꯇ ꯂꯧꯔꯁꯨ ꯌꯥꯏ. ꯁꯤ ꯄꯨꯈꯝꯁꯤꯅ ꯁ꯭ꯃꯨꯠ ꯍꯥꯏꯐꯦꯠ ꯈꯤꯇꯪ ꯑꯣꯏꯌꯦꯅ ꯑꯩꯅ ꯂꯧꯖꯕꯅꯦꯕꯀꯣ. ꯑꯗꯨꯒ ꯁꯤꯁꯦ ꯃꯥꯔꯕꯣꯜ ꯊꯝꯕꯁꯤ ꯒꯣꯔꯣꯡ ꯒꯣꯔꯣꯡꯗꯤ ꯆꯦꯟꯅꯤꯗꯅ, ꯑꯗꯨꯒꯤ ꯈꯜꯂꯒ ꯑꯩꯅ ꯂꯧꯖꯕꯅꯦ. ꯑꯩꯅ ꯉꯁꯥꯏ ꯂꯧꯔꯤꯕ ꯁꯤꯒꯤ ꯃꯦꯒꯅꯦꯠꯁꯦ, ꯁꯤꯒꯤ ꯅꯞꯄꯤꯕ ꯁꯦꯂꯣꯇꯦꯞ ꯅꯞꯄꯤꯁꯦ, ꯁꯤꯁꯤꯅ ꯅꯣꯔꯠꯅꯦꯕꯀꯣ. ꯃꯦꯒꯅꯦꯠꯀꯤ ꯅꯣꯔꯠꯅꯦꯕ. ꯃꯥꯒꯤ ꯑꯣꯄꯣꯖꯤꯠꯅ ꯁꯥꯎꯠ ꯑꯣꯏꯗꯣꯏꯅꯦꯕ. ꯑꯗꯨꯒ ꯁꯤꯒꯤ ꯁꯣꯝꯁꯦ, ꯁꯣꯝ ꯁꯤꯅ ꯁꯥꯎꯠ, ꯁꯤꯅ ꯅꯣꯔꯠ ꯂꯩꯔꯦꯀꯣ. ꯁꯤꯒꯤ ꯃꯔꯛꯁꯤꯅ ꯅꯣꯔꯠꯀ ꯁꯥꯎꯠꯀ ꯇꯪꯈꯥꯏ ꯇꯪꯈꯥꯏ ꯌꯥꯅꯩꯕꯀꯣ. ꯑꯗꯣ ꯇꯪꯈꯥꯏ ꯇꯪꯈꯥꯏ ꯌꯥꯅꯕꯁꯤꯅ ꯑꯩꯅ ꯁ꯭ꯃꯨꯠ ꯁꯔꯐꯦꯁꯁꯤꯗ ꯁꯨꯃꯥꯏꯅ ꯊꯝꯕꯤꯔꯅꯤ. ꯌꯦꯜꯂꯣ ꯅꯞꯄꯤꯁꯤꯅ ꯅꯥꯆꯦꯛꯇ ꯊꯝꯃꯒ, ꯑꯗꯨꯒ ꯊꯝꯕ ꯃꯇꯝꯗ ꯃꯊꯟꯇ ꯑꯗꯨꯝ ꯖꯔ ꯖꯔ ꯑꯗꯨꯝ ꯂꯦꯡꯖꯒꯅꯦꯕ. ꯁꯤꯅ ꯇꯥꯛꯏꯁꯦ ꯁꯤꯒꯤ ꯑꯩꯈꯣꯏꯒꯤ ꯁꯤꯒꯤ ꯅꯣꯔꯠꯁꯦ, ꯑꯩ ꯅꯞꯄꯤꯕ ꯌꯦꯜꯂꯣꯁꯦ ꯅꯣꯔꯠꯅꯤ ꯍꯥꯏꯖꯈ꯭ꯔꯦꯀꯣ. ꯁꯤꯒꯤ ꯅꯣꯔꯠꯁꯤꯅ ꯖꯤꯑꯣꯒ꯭ꯔꯥꯐꯤꯀꯦꯜꯒꯤ ꯑꯣꯏꯕ ꯑꯗꯨꯒꯨꯝꯕ ꯅꯣꯔꯠ ꯄꯣꯜ ꯇꯥꯛꯏꯅꯦꯕ. ꯄ꯭ꯔꯤꯊꯤꯕꯤꯒꯤ ꯃꯥꯒꯤ ꯅꯣꯔꯠ ꯄꯣꯜꯁꯦ ꯀꯗꯣꯝ ꯂꯩ, ꯁꯣꯝ ꯂꯩꯗꯣꯏꯅꯦꯕꯀꯣ. ꯑꯗꯨꯒ ꯁꯥꯎꯠꯅ ꯁꯣꯝ ꯑꯣꯏꯔꯕꯅꯤꯅ ꯁꯥꯎꯠꯅ ꯁꯣꯝ ꯂꯩꯔꯝꯃꯅꯤ. ꯑꯗꯣ ꯑꯃꯨꯛꯀꯁꯨ ꯌꯦꯡꯁꯤ ꯃꯌꯥꯝ, ꯁꯤꯁꯦ ꯆꯨꯝꯕ ꯆꯨꯝꯗꯕ꯭ꯔꯥꯁꯦ. ꯑꯩꯅ ꯁꯤꯁꯦ ꯑꯃꯨꯛ ꯁꯨꯃꯥꯏꯅ ꯑꯣꯟꯊꯣꯛꯑ ꯊꯝꯖꯔꯦ. ꯁꯨꯃꯥꯏꯅ ꯇꯞꯅ, ꯌꯥꯝ ꯇꯞꯅꯅꯤꯀꯣ, ꯂꯦꯡꯗꯅꯕꯒꯤ ꯃꯑꯣꯡ ꯊꯝꯃꯦꯀꯣ. ꯑꯗꯨꯝ ꯃꯊꯟꯇ ꯑꯗꯨꯝ ꯈꯔ ꯎꯪꯖꯔꯛꯑꯦ. ꯑꯁꯤ ꯑꯃꯨꯛꯀꯁꯨ ꯇꯧꯅꯤꯀꯣ. ꯁꯨꯃꯥꯏꯅ ꯑꯗꯣ ꯃꯊꯟꯇ ꯑꯗꯨꯝ ꯂꯦꯡꯖꯈ꯭ꯔꯦ. ꯍꯥꯏꯐꯦꯠ ꯀꯟꯅ ꯎꯪꯁꯤꯀꯣ. ꯃꯊꯟꯇ ꯌꯦꯜꯂꯣ ꯊꯝꯕꯁꯤꯅ ꯁꯣꯝꯗ ꯑꯗꯨꯝ ꯅꯣꯔꯠ ꯔꯣꯝꯗ ꯑꯗꯨꯝ ꯇꯥꯛꯑꯦꯕ. ꯑꯗꯨꯅ ꯃꯌꯥꯝ ꯁꯨꯃꯥꯏꯅ ꯇꯧꯗꯅ ꯃꯦꯒꯅꯦꯠ ꯑꯃꯅ ꯁꯨꯃꯥꯏꯅ ꯄꯣꯜ ꯇꯥꯛꯄ ꯌꯥꯏ ꯍꯥꯏꯕꯁꯦ ꯃꯌꯥꯝ ꯁꯤꯗꯒꯤ ꯑꯗꯨꯝ ꯈꯪꯃꯤꯟꯅꯔꯦ. ꯑꯗꯨꯒ ꯁꯤꯒꯤ ꯇꯥꯛꯏꯁꯦ ꯆꯨꯝꯕ꯭ꯔꯥ ꯆꯨꯝꯗꯕ꯭ꯔꯥꯗꯣ ꯌꯦꯡꯁꯦ. ꯑꯩꯅ ꯀꯝꯄꯥꯁ ꯑꯣꯟ ꯇꯧꯖꯔꯦ. ꯑꯗꯨꯒ ꯌꯦꯡꯉꯁꯤ. ꯑꯩꯈꯣꯏꯗꯤ ꯁꯣꯝꯁꯦ ꯏꯁꯅꯦꯕꯀꯣ, ꯅꯨꯡꯁꯤꯠ ꯊꯣꯛꯐꯝꯁꯦ ꯁꯣꯝꯗꯩ ꯊꯣꯛꯂꯛꯑꯦꯕꯀꯣ. ꯑꯗꯨꯅ ꯆꯥꯟꯅꯍꯜꯂꯦ. ꯁꯤꯒꯤ ꯑꯉꯥꯡꯕ ꯁꯤ ꯅꯣꯔꯠ ꯊꯥꯏꯁꯦ ꯁꯣꯝꯗ ꯂꯩꯌꯦ. ꯁꯣꯝꯁꯨ ꯉꯁꯥꯏꯒꯤ ꯌꯦꯜꯂꯣ ꯎꯪꯉꯤꯕꯗꯣ, ꯌꯦꯜꯂꯣ ꯅꯞꯄꯁꯤꯁꯨ ꯅꯣꯔꯠ ꯍꯥꯏꯖꯈ꯭ꯔꯦꯗꯅ. ꯖꯤꯑꯣꯒ꯭ꯔꯥꯐꯤꯀꯦꯜꯂꯤ ꯁꯣꯝꯗ ꯅꯣꯔꯠ ꯑꯣꯏꯔꯦꯕ. ꯑꯗꯨꯅ ꯃꯌꯥꯝ ꯆꯨꯝꯃꯦ. ꯉꯁꯤ ꯌꯥꯝ ꯊꯥꯖꯕꯤꯗꯕꯁꯨ ꯇꯧꯕꯤꯒꯅꯨ. ꯁꯤꯒꯨꯝꯕ ꯀꯥꯟꯅꯕꯁꯦ ꯂꯧꯁꯟꯃꯤꯟꯅꯁꯦꯅ ꯅꯝꯖꯕ ꯚꯤꯗꯤꯑꯣꯅꯤ. ꯃꯌꯥꯝ ꯖꯤꯑꯣꯒ꯭ꯔꯥꯐꯤꯀꯦꯜꯒꯤ ꯅꯣꯔꯠ ꯄꯣꯜ ꯁꯥꯎꯠ ꯄꯣꯜꯒ ꯑꯩꯈꯣꯏꯒꯤ ꯃꯦꯒꯅꯦꯠꯀꯤ ꯅꯣꯔꯠ ꯄꯣꯜ ꯁꯥꯎꯠ ꯄꯣꯜꯒꯗꯤ ꯃꯥꯟꯗꯦꯀꯣ. ꯃꯌꯥꯝ ꯃꯇꯥꯡ ꯁ꯭ꯋꯥꯏꯗ ꯂꯣꯏꯁꯤꯟꯖꯔꯒꯦ ꯃꯌꯥꯝ.